ꯑꯦꯟ ꯃꯅꯤꯄꯨꯔꯤ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯇꯣꯟꯊꯣꯏꯅ ꯖꯝꯃꯨ ꯐꯤꯂꯝ ꯐꯦꯁꯇꯤꯚꯦꯜꯗ ꯕꯦꯁ ꯑꯦꯛꯇ꯭ꯔꯦꯁ ꯃꯅꯥ ꯐꯪꯂꯦ꯫ ꯊꯥ ꯑꯁꯤꯒꯤ 8 ꯑꯃꯁꯨꯡ 9ꯗ ꯖꯝꯃꯨ ꯑꯦꯟ ꯀꯥꯁꯃꯤꯔ, ꯖꯝꯃꯨꯗ ꯂꯩꯕ ꯑꯕꯤꯅꯥꯕ ꯊꯤꯌꯦꯇꯔꯗ ꯄꯥꯡꯊꯣꯛꯈꯤꯕ ꯑꯍꯨꯝꯁꯨꯕ ꯖꯝꯃꯨ ꯏꯟꯇꯔꯅꯦꯁꯅꯦꯜ ꯐꯤꯂꯝ ꯐꯦꯁꯇꯤꯚꯦꯜꯗ ꯃꯅꯤꯄꯨꯔꯗꯒꯤ ꯁꯛꯅꯥꯏꯔꯕ ꯑꯦꯛꯇ꯭ꯔꯦꯁ ꯂꯩꯁꯥꯡꯊꯦꯝ ꯇꯣꯟꯊꯣꯏꯅ ꯕꯦꯁ ꯑꯦꯛꯇ꯭ꯔꯦꯁ ꯑꯦꯋꯥꯔꯗ ꯐꯪꯂꯦ꯫ ꯅꯣꯡꯗꯣꯜ ꯃꯃꯤꯀꯣꯜꯒꯤ ꯁꯣꯔꯠ ꯐꯤꯂꯝ ꯏꯋꯥꯏ ꯗꯤ ꯔꯤꯄꯜ ꯐꯤꯂꯝꯗ ꯇꯣꯟꯊꯣꯏꯅ ꯂꯧꯈꯤꯕ ꯔꯣꯜ ꯑꯗꯨꯒꯤꯗꯃꯛꯇ ꯕꯦꯁ ꯑꯦꯛꯇ꯭ꯔꯦꯁ ꯑꯦꯋꯥꯔꯗ ꯐꯪꯈꯤꯕꯅꯤ꯫ ꯈ꯭ꯋꯥꯏꯔꯥꯛꯄꯝ ꯕꯤꯁ꯭ꯋꯥꯃꯤꯇ꯭ꯔꯅ ꯗꯤꯔꯦꯛꯁꯟ ꯄꯤꯕ ꯐꯤꯂꯝ ꯑꯁꯤꯒꯤ ꯑꯏꯕ ꯔꯦꯕꯤꯀꯥ ꯑꯣꯀ꯭ꯔꯝ ꯑꯃꯁꯨꯡ ꯄ꯭ꯔꯗ꯭ꯌꯨꯁꯔꯅ ꯁꯃꯤꯔ ꯊꯤꯡꯕꯥꯏꯖꯝꯅꯤ꯫ ꯏꯋꯥꯏ ꯑꯁꯤ ꯐꯦꯁꯇꯤꯚꯦꯜ ꯑꯗꯨꯗ ꯎꯠꯈꯤꯕꯒ ꯂꯣꯏꯅꯅ ꯃꯤꯌꯥꯝꯅ ꯌꯥꯝꯅ ꯊꯥꯒꯠꯅꯈꯤ꯫ ꯐꯤꯂꯝ ꯑꯁꯤꯅ ꯇꯣꯟꯊꯣꯏꯅ ꯂꯧꯔꯤꯕ ꯔꯣꯜ ꯑꯗꯨꯒꯤꯗꯃꯛꯇ ꯑꯇꯣꯞꯄ ꯐꯤꯂꯝ ꯐꯦꯁꯇꯤꯚꯦꯜꯁꯤꯡꯗꯒꯤ ꯕꯦꯁ ꯑꯦꯛꯇ꯭ꯔꯦꯁꯀꯤ ꯃꯅꯥ ꯐꯪꯈ꯭ꯔꯦ꯫ ꯖꯝꯃꯨ ꯀꯥꯁꯃꯤꯔ ꯇꯨꯔꯤꯖꯝ ꯗꯤꯄꯥꯔꯠꯃꯦꯟꯠꯅ ꯁ꯭ꯄꯣꯟꯁꯔ ꯇꯧꯗꯨꯅ ꯄꯥꯡꯊꯣꯛꯈꯤꯕ ꯑꯍꯨꯝꯁꯨꯕ ꯖꯝꯃꯨ ꯏꯟꯇꯔꯅꯦꯁꯅꯦꯜ ꯐꯤꯂꯝ ꯐꯦꯁꯇꯤꯚꯦꯜ ꯑꯁꯤꯗ ꯏꯔꯥꯟ, ꯏꯟꯗꯤꯌꯥ, ꯐ꯭ꯔꯥꯟꯁ ꯑꯃꯁꯨꯡ US ꯌꯥꯎꯅ ꯇꯣꯉꯥꯟ ꯇꯣꯉꯥꯟꯕ ꯂꯩꯕꯥꯛ 11ꯗꯒꯤ ꯐꯤꯆꯔ ꯐꯤꯂꯝ, ꯁꯣꯔꯠ ꯐꯤꯂꯝ ꯑꯃꯁꯨꯡ ꯗꯣꯀꯨꯃꯦꯟꯇꯔꯤ ꯐꯤꯂꯝ ꯄꯨꯟꯅ 50 ꯁ꯭ꯀ꯭ꯔꯤꯅꯤꯡ ꯇꯧꯈꯤ ꯍꯥꯏꯔꯤ꯫ ꯀꯣꯡꯒ꯭ꯔꯦꯆꯨꯂꯦꯁꯟꯁ, ꯇꯣꯟꯊꯣꯏ꯫ ꯑꯗꯨꯒ ꯃꯈꯥ ꯇꯥꯕ ꯑꯞꯗꯦꯠꯇꯅ, ꯉꯔꯥꯡ ꯊꯧꯕꯥꯜ ꯑꯦꯔꯤꯌꯥꯒꯤ ꯐꯥꯔꯃꯥꯁꯤ ꯑꯃꯗ ꯆꯪꯂꯒ ꯗꯕꯜ ꯕꯦꯔꯦꯜ ꯒꯟ ꯎꯠꯇꯨꯅ ꯀꯤꯍꯜꯂꯒ ꯁꯤꯔꯞ ꯊꯛꯇꯣꯛꯈꯤꯕ ꯁꯦꯀꯦꯟ IRB personal Shri ꯑꯦꯜꯍꯨꯡꯉꯝ ꯁꯁꯄꯦꯟ ꯇꯧꯈ꯭ꯔꯦ꯫ ꯑꯊꯨꯕꯗ ꯗꯤꯄꯥꯔꯠꯃꯦꯟꯇꯦꯜ ꯏꯟꯀ꯭ꯋꯥꯏꯔꯤ ꯂꯣꯏꯔꯒ ꯃꯔꯥꯜꯒꯤ ꯃꯇꯨꯡ ꯏꯟꯅ ꯗꯟꯗꯤ ꯄꯤꯒꯅꯤ ꯍꯥꯏꯅ ꯐꯣꯡꯗꯣꯛꯄꯤꯔꯤ꯫